ꯏꯄꯣꯛ ꯅꯨꯃꯤꯠꯀꯤ ꯚꯤꯗꯤꯑꯣ ꯃꯈꯥ ꯇꯥꯔꯛꯄ ꯑꯣꯏꯅ ꯉꯁꯤ ꯁꯒꯣꯜꯁꯦꯟ ꯅꯨꯃꯤꯠꯀꯤ ꯑꯩ ꯃꯌꯥꯝꯗ ꯁꯤꯌꯔ ꯇꯧꯖꯔꯒꯦꯀꯣ꯫ ꯁꯒꯣꯜꯁꯦꯟ, Thursday, fifth day of the week ꯀꯣ, ꯍꯥꯏꯗꯤ ꯆꯌꯣꯜꯒꯤ ꯃꯉꯥꯅꯤꯁꯨꯕ ꯅꯨꯃꯤꯠ꯫ ꯑꯗꯣ ꯊꯔꯁꯗꯦ, ꯁꯒꯣꯜꯁꯦꯟ ꯍꯥꯏꯇꯥꯔꯦꯀꯣ, ꯁꯒꯣꯜꯁꯦꯟꯁꯤꯗ ꯄꯣꯛꯄ ꯃꯤꯁꯤꯡꯁꯦ ꯈꯤꯇꯪ ꯇꯣꯉꯥꯜꯂꯤꯀꯣ꯫ ꯃꯣꯏꯁꯤꯡꯁꯦ ꯇꯣꯉꯥꯟꯕ, ꯃꯣꯏꯗ ꯌꯨꯅꯤꯛ ꯑꯣꯏꯕ ꯈꯔ ꯂꯩꯀꯣ, ꯍꯥꯏꯗꯤ ꯃꯣꯏꯒꯤ ꯄꯔꯁꯅꯦꯂꯤꯇꯤꯁꯦ, ꯍꯥꯏꯗꯤ ꯇꯣꯉꯥꯟꯕ ꯌꯨꯅꯤꯛ ꯑꯣꯏꯕ ꯍꯥꯏꯔꯒꯗꯤ ꯑꯐꯕꯁꯦ, ꯍꯥꯏꯗꯤ ꯏꯇꯣꯞ ꯇꯣꯞꯄ ꯃꯒꯨꯟ ꯑꯃ ꯌꯥꯎꯕꯗꯣ ꯃꯣꯏꯗ꯫ ꯑꯗꯣ ꯃꯈꯣꯏꯁꯦ ꯌꯥꯝꯅ ꯑꯣꯞꯇꯤꯃꯤꯁꯇꯤꯛ ꯑꯣꯏꯕ ꯍꯥꯏꯇꯥꯔꯦꯀꯣ, ꯍꯥꯏꯗꯤ ꯌꯥꯝꯅ ꯐꯅ ꯈꯟꯒꯟꯕ ꯑꯣꯏꯕꯗꯣ, ꯑꯐꯕ ꯈꯟꯒꯟꯕ ꯍꯥꯏꯇꯥꯔꯦꯀꯣ꯫ ꯃꯈꯣꯏꯒꯤ ꯂꯥꯏꯐꯇ ꯑꯞꯁ ꯗꯥꯎꯟꯁꯦ ꯂꯩꯗꯤ ꯂꯩꯒꯜꯂꯤꯀꯣ, ꯂꯩꯒꯜꯂꯒꯁꯨꯀꯣ, ꯑꯗꯨꯗꯒꯤ ꯑꯗꯨꯝ ꯌꯥꯝꯅ ꯂꯥꯏꯅ ꯑꯗꯨꯝ ꯑꯣꯚꯔꯀꯝ ꯇꯧꯔꯒ ꯊꯣꯛꯂꯛꯄ ꯉꯝꯕꯗꯣ, ꯐꯦꯁ ꯇꯧꯔꯒ ꯊꯣꯛꯂꯛꯄ ꯉꯝꯕꯗꯣ ꯑꯣꯏꯒꯜꯂꯦ꯫ ꯃꯁꯥꯒꯤ ꯑꯣꯏꯅꯁꯨ ꯂꯥꯏ ꯅꯤꯡꯕ ꯃꯤ ꯑꯣꯏꯌꯦꯀꯣ, ꯃꯁꯥꯒꯤ ꯑꯣꯏꯅ ꯍꯥꯏꯗꯤ ꯂꯥꯏ ꯇꯤꯟ ꯑꯗꯨꯝ ꯄꯨꯖꯥ ꯇꯧꯕ ꯄꯥꯝꯕ ꯃꯤ ꯑꯣꯏꯁꯨ ꯑꯣꯏꯒꯜꯂꯦ꯫ ꯑꯗꯨꯒ ꯂꯥꯏꯐꯁꯦ ꯑꯦꯟꯖꯣꯏ ꯇꯧꯊꯣꯛꯄ ꯄꯥꯝꯕꯗꯣ ꯑꯗꯨꯃꯥꯏꯅ ꯑꯣꯏꯌꯦꯀꯣ ꯃꯣꯏꯁꯦ꯫ ꯂꯥꯏꯐꯁꯦ ꯑꯦꯟꯖꯣꯏ ꯇꯧꯊꯣꯛꯄ, ꯋꯥꯈꯜ ꯅꯨꯡꯉꯥꯏꯅ ꯂꯩꯊꯣꯛꯄ ꯍꯩꯌꯦ꯫ ꯑꯗꯣ ꯊꯔꯁꯗꯦꯁꯦꯀꯣ, ꯖꯨꯄꯤꯇꯔꯅ ꯆꯥꯜꯂꯤꯀꯣ꯫ ꯖꯨꯄꯤꯇꯔ ꯍꯥꯏꯔꯒꯗꯤ ꯒꯨꯔꯨ, ꯑꯩꯅ ꯉꯁꯥꯏ ꯑꯌꯨꯛꯀꯤ ꯋꯥꯔꯤ, ꯉꯁꯥꯏ ꯑꯌꯨꯛꯀꯤ ꯑꯩ ꯚꯤꯗꯤꯑꯣꯗꯁꯨ ꯍꯥꯏꯈ꯭ꯔꯦꯀꯣ, ꯍꯥꯏꯗꯤ ꯒꯨꯔꯨ ꯖꯨꯄꯤꯇꯔ ꯍꯥꯏꯕ ꯄ꯭ꯂꯥꯅꯦꯠꯁꯤꯅ ꯍꯥꯏꯗꯤ ꯃꯉꯣꯟꯗ ꯆꯥꯟꯕꯅꯤꯅ, ꯍꯥꯏꯗꯤ ꯒꯨꯔꯨꯁꯤꯅ ꯆꯥꯟꯕꯅꯤꯅ, ꯍꯥꯏꯗꯤ ꯃꯥꯒꯤ ꯂꯥꯏꯐꯇ ꯂꯟ ꯊꯨꯝ ꯅꯨꯡꯉꯥꯏꯕ ꯊꯧꯅꯥ ꯄꯤꯕ ꯃꯤ ꯑꯣꯏꯌꯦꯀꯣ꯫ ꯍꯥꯏꯗꯤ ꯃꯥꯒꯤ ꯑꯣꯏꯅ ꯉꯁꯥꯏꯒꯤ ꯏꯁꯣꯔꯁꯤꯒꯤ, ꯉꯁꯥꯏꯒꯤ ꯑꯩꯈꯣꯏꯒꯤ ꯖꯨꯄꯤꯇꯔꯁꯤꯒꯤ ꯕ꯭ꯂꯦꯁꯤꯡ ꯂꯩꯕꯅꯤꯅ ꯃꯉꯣꯟꯗ꯫ ꯁꯤꯒꯤ ꯅꯨꯃꯤꯠꯁꯤꯗ ꯄꯣꯛꯄ ꯃꯤꯉꯩꯁꯦ ꯊꯕꯛ ꯑꯅꯧꯕꯒꯨꯝꯕ ꯇ꯭ꯔꯥꯏ ꯇꯧꯕꯁꯦ ꯀꯤꯒꯟꯗꯦꯕ꯫ ꯍꯥꯏꯗꯤ ꯃꯤ ꯂꯩꯅꯀꯣ, ꯍꯥꯏꯗꯤ ꯑꯩ ꯁꯤ ꯍꯧꯔꯒ ꯑꯣꯏꯗ꯭ꯔꯒꯗꯤ ꯀꯥꯏꯅ ꯈꯟꯕꯗꯣ, ꯑꯗꯣ ꯃꯣꯏꯒꯤ ꯑꯣꯏꯅ ꯍꯥꯏꯔꯒꯗꯤ ꯊꯕꯛ ꯑꯅꯧꯕꯒꯨꯝꯕ ꯇ꯭ꯔꯥꯏ ꯇꯧꯕꯁꯦ ꯃꯁꯥꯗ ꯀꯤꯕ ꯐꯥꯎꯗꯕ, ꯑꯗꯨꯒ ꯃꯥꯒꯤ ꯗ꯭ꯔꯤꯝ ꯒꯣꯜ ꯍꯥꯏꯇꯥꯔꯦꯀꯣ, ꯍꯥꯏꯗꯤ ꯃꯥꯅ ꯈꯟꯕ ꯈꯣꯠꯄꯁꯦ ꯌꯥꯝ ꯋꯥꯡ ꯋꯥꯡ ꯈꯜꯂꯦꯀꯣ꯫ ꯋꯥꯡ ꯋꯥꯡ ꯈꯟꯕꯗꯣ, ꯍꯥꯏꯗꯤ ꯃꯥ ꯑꯗꯨꯝ ꯑꯣꯏꯁꯨ ꯑꯣꯏꯒꯅꯦꯕ ꯑꯗꯨꯒꯤ ꯄꯣꯠꯇꯣ, ꯃꯥꯅ ꯗ꯭ꯔꯤꯝ ꯑꯃ, ꯃꯥꯅ ꯒꯣꯜ ꯑꯃ ꯁꯥꯒꯠꯆꯔꯤꯕꯗꯣ꯫ ꯑꯗꯣ ꯉꯁꯥꯏꯒꯤ ꯏꯁꯣꯔ ꯅꯤꯡꯉꯦꯀꯣ, ꯏꯁꯣꯔ ꯅꯤꯡꯕ ꯁꯦꯕꯥ ꯇꯧꯔꯤꯉꯩ ꯂꯥꯏꯐꯇ ꯃꯉꯣꯟꯗ ꯄ꯭ꯔꯣꯕ꯭ꯂꯦꯝ ꯂꯩꯔꯣꯏ꯫ ꯑꯗꯣ ꯁꯝꯅ ꯍꯥꯏꯔꯕꯗ ꯂꯥꯏ ꯅꯤꯡꯉꯣ ꯍꯥꯏꯕꯅꯤꯀꯣ꯫ ꯑꯗꯣ ꯑꯃꯨꯛ ꯀꯔꯤꯌꯔꯒꯤ ꯃꯇꯥꯡꯗ ꯂꯥꯛꯑꯁꯦ꯫ ꯀꯔꯤꯌꯔꯁꯦ, ꯀꯔꯤꯌꯔꯗ ꯍꯥꯏꯔꯒꯅ ꯃꯈꯣꯏꯁꯦ ꯃꯤꯀꯣꯛ ꯑꯣꯏꯒꯜꯂꯤꯀꯣ꯫ ꯍꯥꯏꯗꯤ ꯃꯤꯀꯣꯛ ꯑꯣꯏꯒꯜꯂꯦ ꯍꯥꯏꯔꯒꯗꯤ ꯃꯣꯏꯁꯦ ꯃꯤꯒꯤ ꯃꯊꯛꯇ ꯑꯣꯏꯅ ꯂꯩꯒꯟꯕꯗꯣ, ꯍꯥꯏꯗꯤ ꯇꯤꯝ ꯂꯤꯗꯔꯅꯦ ꯍꯥꯏꯔꯁꯤ, ꯃꯦꯅꯦꯖꯔꯅꯦ ꯍꯥꯏꯔꯁꯤ, ꯅꯠꯇ꯭ꯔꯒ ꯃꯁꯥꯒꯤ ꯊꯕꯛ ꯇꯧꯔꯒ ꯃꯥꯒꯤ ꯃꯈꯥꯗ ꯁ꯭ꯇꯥꯐꯀꯨꯝꯕ ꯀꯩꯒꯨꯝꯕ ꯃꯌꯥꯝ ꯑꯃ ꯂꯩꯒꯟꯕ, ꯑꯗꯨꯃꯥꯏꯅ ꯑꯣꯏꯅ ꯑꯣꯏꯕ ꯃꯤ, ꯍꯥꯏꯗꯤ ꯃꯤ ꯑꯣꯏꯒꯜꯂꯤ ꯃꯣꯏꯁꯦ꯫ ꯕꯦꯕꯥꯔꯁꯨ ꯀꯥꯏꯗꯦꯀꯣ, ꯃꯤꯉꯣꯟꯗ ꯕꯦꯕꯥꯔ ꯀꯥꯏꯗꯦ꯫ ꯃꯈꯣꯏꯅ ꯃꯈꯣꯏꯗ ꯑꯐꯕꯁꯦꯀꯣ, ꯊꯕꯛ ꯑꯃꯗꯤ ꯌꯨꯝ ꯕꯦꯂꯦꯟꯁ ꯇꯧꯔꯒ ꯆꯠꯀꯜꯂꯦ꯫ ꯍꯥꯏꯗꯤ ꯄꯔꯁꯅꯦꯜ ꯂꯥꯏꯐꯀ ꯄ꯭ꯔꯣꯐꯦꯁꯅꯦꯜ ꯂꯥꯏꯐꯀ ꯕꯦꯂꯦꯟꯁ ꯇꯧꯔ ꯆꯠꯄ ꯉꯝꯗꯕ ꯃꯤ ꯂꯩꯅꯀꯣ꯫ ꯑꯗꯣ ꯃꯣꯏꯒꯤ ꯑꯣꯏꯅ ꯍꯥꯏꯔꯒꯗꯤ ꯃꯥꯒꯤ ꯄꯔꯁꯅꯦꯜ ꯑꯦꯟ ꯄ꯭ꯔꯣꯐꯦꯁꯅꯦꯜ ꯂꯥꯏꯐꯁꯦ ꯕꯦꯂꯦꯟꯁ ꯇꯧꯔꯒ ꯆꯠꯄ ꯍꯩꯕ ꯃꯤ ꯑꯣꯏꯀꯣ꯫ ꯑꯗꯨꯒ ꯑꯃꯨꯛ ꯄ꯭ꯔꯣꯐꯦꯁꯟꯗ ꯍꯪꯉꯛꯑꯒꯅ ꯑꯃꯨꯛ ꯀꯩꯀꯩ ꯁꯨꯝ ꯆꯥꯟꯅꯒꯦ ꯍꯥꯏꯔꯒꯗꯤ ꯃꯥꯔꯀꯦꯇꯤꯡꯒꯨꯝꯕꯁꯦꯀꯣ, ꯃꯥꯔꯀꯦꯇꯤꯡ ꯑꯗꯒꯤ ꯑꯩꯈꯣꯏꯒꯤ ꯀꯩꯅꯣ, ꯄꯣꯂꯤꯇꯤꯛꯁ ꯀꯣ, ꯃꯥꯔꯀꯦꯇꯤꯡ ꯆꯥꯅꯩ, ꯄꯣꯂꯤꯇꯤꯛꯁ ꯆꯥꯅꯩ, ꯃꯦꯅꯦꯖꯃꯦꯟ, ꯑꯗꯒꯤ ꯇꯤꯆꯤꯡ ꯖꯣꯕ ꯀꯣ, ꯃꯤꯉꯣꯟꯗ ꯇꯤꯆꯤꯡ ꯇꯧꯕ, ꯇꯤꯆꯤꯡꯒꯤ ꯖꯣꯕ, ꯑꯦꯗꯚꯥꯏꯖꯔꯒꯨꯝꯕ ꯍꯥꯏꯇꯥꯔꯦꯀꯣ, ꯍꯥꯏꯗꯤ ꯃꯤꯉꯣꯟꯗ ꯅꯣꯂꯦꯖ ꯁꯦꯌꯔꯤꯡꯒꯨꯝꯕꯁꯦ ꯁꯤꯁꯨ ꯆꯥꯟꯅꯕ ꯑꯣꯏꯀꯣ꯫ ꯁꯦꯜꯁꯁꯤꯁꯨ ꯆꯥꯟꯅꯒꯅꯤꯀꯣ꯫ ꯈ꯭ꯋꯥꯏꯗꯒꯤ ꯆꯥꯟꯅꯕ ꯄ꯭ꯔꯣꯐꯦꯁꯟ ꯉꯥꯛꯇꯅꯤꯀꯣ ꯑꯩꯅ ꯍꯧꯖꯤꯛ ꯍꯥꯏꯔꯤꯁꯦ꯫ ꯑꯗꯣ ꯑꯩ ꯉꯁꯥꯏ ꯍꯥꯏꯒꯦꯗꯣ, ꯍꯥꯏꯗꯤ ꯂꯥꯏꯐꯇ ꯑꯅꯧꯕ ꯇ꯭ꯔꯥꯏ ꯇꯧꯕ ꯌꯥꯝ ꯄꯥꯝꯒꯜꯂꯦ ꯍꯥꯏꯁꯦ, ꯁꯨꯝ ꯑꯩꯅ ꯁꯨꯝ ꯇꯧꯔꯝꯕ ꯄꯣꯠꯁꯦ ꯃꯥ ꯌꯥꯝ ꯊꯨꯅ ꯊꯨꯅ ꯕꯣꯔ ꯆꯨꯔꯛꯀꯅꯦꯕ ꯊꯕꯛ ꯑꯃ ꯇꯧꯕ ꯃꯇꯝꯗꯀꯣ꯫ ꯑꯁ, ꯁꯤ ꯇꯧꯅꯤꯡꯗ꯭ꯔꯦ, ꯍꯧꯖꯤꯛ ꯑꯇꯣꯞꯄ ꯑꯃ ꯑꯃꯨꯛ ꯍꯧꯅꯤꯡꯉꯦ ꯀꯥꯏꯅꯒ, ꯍꯥꯏꯗꯤ ꯍꯥꯟꯅ ꯁꯨꯝ ꯇꯧꯕ ꯊꯕꯛꯇꯣ ꯍꯥꯏꯗꯤ ꯈꯔ ꯇꯧꯔꯒ ꯍꯦꯛꯇ ꯇꯟꯖꯜꯂꯛꯄꯗꯣ, ꯑꯗꯨꯝꯕꯁꯨ ꯈꯔ ꯂꯩꯌꯦꯀꯣ ꯃꯉꯣꯟꯗ꯫ ꯑꯗꯒꯤ ꯔꯤꯂꯦꯁꯟꯁꯤꯞꯀꯤ ꯃꯇꯥꯡꯗ ꯍꯥꯏꯔꯁꯦ, ꯔꯤꯂꯦꯁꯟꯁꯤꯞꯀꯤ ꯃꯇꯥꯡꯗ ꯊꯃꯣꯏ ꯁꯦꯡꯉꯦ, ꯑꯣꯅꯦꯁ ꯑꯣꯏꯀꯣ, ꯍꯥꯏꯗꯤ ꯐ꯭ꯔꯦꯡꯛ ꯑꯣꯏꯌꯦ꯫ ꯃꯈꯣꯏꯅ ꯐ꯭ꯔꯦꯡꯛ ꯑꯣꯏꯕꯁꯤꯅꯀꯣ, ꯍꯥꯏꯗꯤ ꯃꯉꯣꯟꯗ, ꯍꯥꯏꯗꯤ ꯃꯤꯅ ꯆꯥꯟꯁ ꯍꯦꯛꯇ ꯂꯧꯈꯤꯕꯗꯣ, ꯃꯥꯒꯤ ꯐ꯭ꯔꯦꯡꯛ ꯑꯣꯏꯕꯁꯦ, ꯍꯥꯏꯗꯤ ꯃꯤꯅ ꯑꯦꯗꯚꯥꯟꯇꯦꯖ ꯍꯦꯛꯇ ꯂꯧꯈꯤꯕ ꯑꯣꯏꯅ ꯑꯣꯏꯒꯜꯂꯦꯀꯣ꯫ ꯑꯗꯨꯒ ꯃꯁꯥꯒꯤ ꯑꯣꯏꯅ ꯀꯣꯏꯕ ꯆꯠꯄ ꯄꯥꯝꯕ, ꯑꯦꯗꯚꯦꯟꯆꯔꯁ ꯍꯥꯏꯔꯁꯤꯅꯦꯀꯣ, ꯑꯦꯗꯚꯦꯟꯆꯔꯁ ꯇ꯭ꯔꯤꯞꯀꯨꯝꯕ, ꯑꯗꯒꯤ ꯍꯥꯏꯗꯤ ꯆꯤꯡ ꯅꯨꯡꯗꯒ ꯆꯠꯄ, ꯍꯥꯏꯗꯤ ꯑꯦꯗꯚꯦꯟꯆꯔꯁ ꯍꯥꯏꯇꯥꯔꯒꯗꯤ ꯂꯥꯏꯐꯁꯦ ꯑꯗꯨꯃꯥꯏꯅ ꯍꯥꯏꯗꯤ ꯀꯣꯏꯕ ꯆꯠꯄ ꯈꯣꯠꯄꯁꯤꯗ ꯇ꯭ꯔꯦꯛꯀꯤꯡꯒꯨꯝꯕꯒ ꯄꯥꯝꯕ ꯃꯤꯗꯣ ꯑꯣꯏꯌꯦꯀꯣ ꯃꯣꯏꯁꯦ꯫ ꯃꯈꯣꯏꯅ ꯃꯤꯒꯤ ꯅꯣꯡꯇ ꯐꯠꯇꯅꯕ ꯇꯧꯔꯣꯏ, ꯑꯗꯨꯕꯨ ꯃꯈꯣꯏꯒꯤ ꯑꯣꯏꯅꯗꯤ ꯃꯤꯅꯗꯤ ꯌꯥꯝꯅ ꯃꯥꯅ ꯇꯧꯕ ꯊꯕꯛꯇ ꯖꯦꯂꯁꯀꯨꯝꯕ ꯑꯣꯏꯕꯗꯣ, ꯑꯗꯨꯝꯕꯗꯤ ꯑꯣꯏꯒꯜꯂꯦ꯫ ꯑꯗꯒꯤ ꯃꯦꯔꯦꯖꯇ ꯍꯥꯏꯔꯒꯁꯨ ꯑꯩꯈꯣꯏꯒꯤ ꯁꯛꯁꯦꯁꯐꯨꯜ ꯃꯦꯔꯦꯖ ꯑꯣꯏꯒꯜꯂꯦꯀꯣ, ꯍꯥꯏꯗꯤ ꯂꯨꯍꯣꯡ ꯀꯩꯍꯣꯡꯕ ꯂꯩꯔ ꯃꯇꯨꯡꯗꯁꯨ, ꯍꯥꯏꯗꯤ ꯃꯦꯔꯦꯖꯁꯦ ꯍꯧꯖꯤꯛꯀꯥꯟꯁꯦ ꯍꯥꯏꯗꯤ ꯅꯨꯡꯉꯥꯏꯇꯕ ꯄ꯭ꯔꯣꯕ꯭ꯂꯦꯝ ꯂꯩꯕ ꯃꯔꯛꯇꯒꯨꯝꯕ ꯂꯩꯅꯀꯣ, ꯑꯗꯨꯝꯕꯗꯣ ꯀꯌꯥ ꯑꯣꯏꯒꯟꯗꯦ ꯃꯣꯏꯒꯤꯅ, ꯍꯥꯏꯗꯤ ꯃꯦꯔꯦꯖꯁꯦ ꯁꯛꯁꯦꯁ ꯑꯣꯏꯕꯗꯣ꯫ ꯀꯩꯒꯤꯅꯣ ꯍꯥꯏ ꯃꯇꯝꯗ ꯃꯉꯣꯟꯗ ꯑꯁꯥꯎꯕꯒꯤ ꯄꯥꯔꯠꯁꯦ ꯀꯌꯥ ꯌꯥꯎꯗꯦꯅ, ꯍꯥꯏꯗꯤ ꯑꯦꯡꯒꯔꯁꯦ ꯃꯥ ꯀꯟꯇ꯭ꯔꯣꯜ ꯇꯧꯕ ꯉꯝꯕꯅꯤꯅ, ꯍꯥꯏꯗꯤ ꯃꯤ ꯄꯥꯔꯠꯅꯔ ꯑꯅꯤ ꯂꯩꯃꯤꯟꯅꯕ ꯃꯇꯝꯗ ꯑꯃꯅ ꯀꯟꯇ꯭ꯔꯣꯜ ꯇꯧꯔꯒꯗꯤ ꯍꯥꯏꯗꯤ ꯀꯩꯁꯨ ꯁꯥꯎꯅꯕꯒꯤ ꯈꯠꯅꯕꯒꯤ ꯃꯆꯥꯛꯇꯣ ꯑꯣꯏꯔꯣꯏꯅ꯫ ꯑꯗꯨꯗ ꯃꯉꯣꯟꯗ ꯃꯥꯒꯤ ꯃꯁꯥꯒꯤ ꯄꯔꯁꯅꯦꯂꯤꯇꯤꯗ ꯍꯥꯏꯗꯤ ꯃꯥꯒꯤ ꯑꯦꯡꯒꯔ ꯀꯟꯇ꯭ꯔꯣꯜ ꯇꯧꯕ ꯉꯝꯕꯒꯤ ꯄꯔꯁꯅꯦꯂꯤꯇꯤ ꯑꯃ ꯂꯩꯖꯕꯅꯤꯅ ꯉꯁꯥꯏꯒꯤ ꯔꯤꯂꯦꯁꯟꯁꯤꯞꯁꯦ ꯁ꯭ꯃꯨꯠꯂꯤ ꯆꯠꯀꯅꯦꯕ, ꯂꯨꯍꯣꯡ ꯀꯩꯍꯣꯡꯕ ꯃꯤ ꯂꯩꯔꯒꯁꯨꯀꯣ꯫ ꯑꯗꯒꯤ ꯁꯨꯝ ꯍꯦꯜꯊꯀꯤ ꯃꯇꯥꯡꯗ ꯍꯥꯏꯔꯁꯤꯅꯦꯀꯣ, ꯍꯦꯜꯊꯀꯤ ꯃꯇꯥꯡꯗ ꯑꯣꯏꯔꯒꯁꯨ ꯃꯁꯥꯁꯦ ꯐꯒꯜꯂꯤꯀꯣ ꯃꯣꯏꯁꯦ꯫ ꯃꯣꯏꯁꯦ ꯃꯁꯥ ꯐꯒꯜꯂꯤ, ꯑꯗꯨꯕꯨ ꯀꯔꯤꯒꯨꯝꯕ ꯖꯨꯄꯤꯇꯔꯁꯦ, ꯍꯥꯏꯗꯤ ꯃꯥꯒꯤ ꯀꯨꯊꯤꯗꯨꯗ, ꯃꯥꯒꯤ ꯀꯨꯊꯤꯗ ꯑꯩꯈꯣꯏꯒꯤ ꯖꯒꯥ ꯂꯩꯕꯅꯤꯀꯣ, ꯍꯥꯎꯁ ꯂꯩꯕꯅꯤꯀꯣ, ꯍꯥꯏꯗꯤ ꯀꯨꯊꯤ ꯌꯦꯡꯕ ꯃꯤ ꯀꯩꯅꯣ ꯇꯧꯕ, ꯑꯩꯈꯣꯏꯅ ꯍꯩꯇ꯭ꯔꯒꯁꯨꯀꯣ, ꯍꯥꯏꯐꯦꯠꯇꯪ ꯑꯥꯏꯗꯤꯌꯥ ꯈꯤꯇꯪ ꯂꯧꯕꯗꯤ ꯌꯥꯏꯀꯣ꯫ ꯑꯗꯣ ꯑꯩꯈꯣꯏꯒꯤ ꯀꯨꯊꯤꯗ ꯃꯥꯒꯤ ꯖꯨꯄꯤꯇꯔꯁꯦ ꯈꯤꯇꯪ ꯋꯤꯛ ꯑꯣꯏꯔꯗꯤꯀꯣ, ꯍꯥꯏꯗꯤ ꯁꯤꯗꯗꯤ ꯑꯃꯨꯛ ꯍꯥꯏꯗꯤ ꯅꯥꯕ ꯈꯣꯠꯄꯁꯦ ꯈꯔ ꯇꯣꯏꯒꯅꯤꯀꯣ꯫ ꯅꯥꯕꯁꯦ ꯀꯩ ꯀꯩꯅꯣ ꯍꯥꯏ ꯃꯇꯝꯗ ꯉꯁꯥꯏꯒꯤ ꯗꯥꯏꯖꯦꯁꯇꯤꯞ ꯄ꯭ꯔꯣꯕ꯭ꯂꯦꯝꯒꯨꯝꯕ, ꯑꯗꯨꯒ ꯗꯥꯏꯠ ꯀꯟꯇ꯭ꯔꯣꯜ ꯉꯝꯗꯕꯁꯦ ꯈ꯭ꯋꯥꯏꯗꯒꯤ ꯏꯝꯄꯣꯔꯇꯦꯟ ꯑꯃꯅ, ꯗꯥꯏꯠ ꯀꯟꯇ꯭ꯔꯣꯜ ꯉꯝꯗ꯭ꯔꯒꯅꯦ ꯑꯩꯈꯣꯏꯒꯤ ꯑꯣꯕꯦꯁꯤꯇꯤꯒꯤ ꯄ꯭ꯔꯣꯕ꯭ꯂꯦꯝꯒꯨꯝꯕ ꯂꯥꯛꯄꯁꯦ, ꯍꯥꯏꯗꯤ ꯅꯣꯏꯈꯠꯄ, ꯍꯛꯆꯥꯡ ꯅꯣꯏꯈꯠꯄ, ꯍꯛꯆꯥꯡꯁꯦ ꯀꯝꯈꯠꯄ, ꯉꯁꯥꯏꯒꯤ ꯆꯥꯕ ꯊꯛꯄꯗꯣ ꯍꯥꯏꯗꯤ ꯀꯟꯇ꯭ꯔꯣꯜ ꯉꯝꯗꯕꯗꯣ, ꯄꯨꯡꯆꯥꯗ ꯆꯥꯁꯟꯕꯅꯤ ꯈꯪꯗꯦ, ꯑꯗꯒꯤ ꯀꯩꯅꯣ, ꯑꯩꯈꯣꯏꯒꯤ ꯅ꯭ꯌꯨꯇ꯭ꯔꯤꯁꯤꯌꯁ ꯑꯣꯏꯕ ꯗꯥꯏꯠ ꯆꯥꯗꯕꯅꯤ ꯈꯪꯗꯦꯀꯣ꯫ ꯑꯗꯨꯗꯨꯅ ꯍꯥꯏꯗꯤ ꯑꯩꯅ ꯀꯟꯇ꯭ꯔꯣꯜ ꯉꯝꯗꯕꯗꯒꯤ ꯁꯤꯒꯤ ꯄ꯭ꯔꯣꯕ꯭ꯂꯦꯝꯁꯤꯃ ꯈꯔ ꯂꯩꯒꯅꯤ꯫ ꯑꯗꯣ ꯑꯐꯕ ꯃꯌꯥꯝꯁꯨ ꯌꯥꯎꯋꯦꯀꯣ, ꯑꯐꯕ ꯃꯌꯥꯝꯁꯨ ꯌꯥꯎꯋꯦ, ꯐꯠꯇꯕ ꯄꯥꯔꯠꯁꯨ ꯑꯗꯨꯝ ꯌꯥꯎꯋꯦꯀꯣ꯫ ꯍꯥꯏꯗꯤ ꯃꯤꯑꯣꯏꯕꯁꯦ ꯉꯁꯥꯏꯒꯤ ꯍꯥꯏꯗꯤ ꯈꯤꯇꯪ ꯃꯥꯒꯤ ꯅꯦꯒꯦꯇꯤꯞ ꯑꯣꯏꯕ ꯄꯣꯏꯟꯠꯁꯨ ꯑꯗꯨꯝ ꯌꯥꯎꯋꯦꯀꯣ꯫ ꯅꯦꯒꯦꯇꯤꯞ ꯑꯣꯏꯕ ꯄꯣꯏꯟꯠ ꯍꯥꯏꯁꯦ ꯑꯩꯈꯣꯏꯅ ꯏꯁꯥꯅ ꯁꯝꯇꯥꯏꯝꯁ ꯈꯪꯗꯕꯅꯦꯕ, ꯑꯩꯁꯦ ꯀꯗꯥꯏꯗ ꯀꯔꯤ ꯁꯣꯏꯒꯦ ꯍꯥꯏꯕꯁꯦꯀꯣ꯫ ꯑꯗꯨꯗꯨꯅ ꯍꯥꯏꯗꯤ ꯃꯤ ꯑꯃꯅ ꯍꯥꯏꯕꯤꯔꯒꯗꯤ, ꯅꯪꯉꯣꯟꯗ ꯈꯨꯠ ꯊꯤꯜꯂꯒ ꯍꯥꯏꯕꯤꯔꯒꯗꯤ, "ꯑꯦ, ꯅꯪꯁꯦ, ꯅꯪꯒꯤ ꯅꯦꯒꯦꯇꯤꯞ ꯄꯣꯏꯟꯠꯁꯦ ꯁꯤꯁꯦ ꯂꯩꯌꯦ, ꯑꯗꯨꯗꯨꯅ ꯈꯤꯇꯪ ꯁꯦꯝꯗꯣꯛꯑꯣꯅ" ꯍꯥꯏꯗ꯭ꯔꯒꯗꯤꯀꯣ, ꯍꯥꯏꯗꯤ ꯑꯗꯨ ꯇꯥꯔꯒꯗꯤ ꯑꯩꯈꯣꯏ ꯈꯪꯉꯛꯄꯅꯦꯕ, "ꯑꯦ, ꯑꯩꯁꯦ ꯁꯤꯗ ꯁꯣꯏꯕ ꯃꯥꯜꯂꯦꯀꯣ" ꯍꯥꯏꯅ꯫ ꯑꯗꯣ ꯅꯦꯒꯦꯇꯤꯞ ꯄꯣꯏꯟꯠꯁꯦ ꯀꯩꯅꯣ ꯍꯥꯏ ꯀꯥꯟꯁꯤꯗ ꯃꯉꯣꯟꯗꯀꯣ, ꯍꯥꯏꯗꯤ ꯏꯒꯣꯒꯨꯝꯕꯁꯦ ꯂꯥꯛꯑꯦꯀꯣ, ꯃꯔꯛ ꯃꯔꯛꯇ ꯏꯒꯣ ꯀ꯭ꯂꯥꯁꯦꯁꯀꯨꯝꯕ ꯂꯥꯛꯄ ꯍꯥꯏꯇꯥꯔꯦꯀꯣ꯫ ꯍꯥꯏꯗꯤ ꯀꯂꯤꯛꯀꯤ ꯃꯔꯛꯇꯅꯤ ꯈꯪꯗꯦ, ꯑꯗꯒꯤ ꯄꯥꯔꯠꯅꯔꯁꯤꯞꯀꯤ ꯃꯔꯛꯇ, ꯄꯥꯔꯠꯅꯔꯒꯤ ꯃꯔꯛꯇ ꯉꯁꯥꯏꯒꯤ ꯑꯁꯥꯎꯕꯗꯣ ꯐꯅ ꯀꯟꯇ꯭ꯔꯣꯜ ꯇꯧꯔꯒꯁꯨ ꯉꯁꯥꯏꯒꯤ ꯏꯒꯣꯗ ꯈꯛꯇꯪ ꯂꯥꯛꯑꯒꯗꯤꯀꯣ, ꯏꯒꯣ ꯀ꯭ꯂꯥꯁꯦꯁꯀꯨꯝꯕꯁꯦ ꯂꯥꯛꯑꯒ ꯑꯗꯨꯗꯨꯅ ꯅꯉꯣꯟꯗ ꯄ꯭ꯔꯣꯕ꯭ꯂꯦꯝ ꯑꯣꯏꯒꯅꯦꯕꯀꯣ꯫ ꯑꯗꯣ ꯁꯝꯇꯥꯏꯝꯁ ꯃꯣꯏꯁꯦꯀꯣ, ꯊꯔꯁꯗꯦꯁꯦ ꯍꯥꯏꯗꯤ ꯃꯥꯒꯤ ꯄꯥꯔꯠꯅꯔꯗ ꯗꯣꯃꯤꯅꯦꯠ ꯇꯧꯒꯦꯁꯨ ꯑꯃꯨꯛꯃꯨꯛ ꯇꯧꯋꯦ ꯃꯣꯏꯁꯦꯀꯣ꯫ ꯍꯥꯏꯗꯤ ꯗꯣꯃꯤꯅꯦꯇꯤꯡꯁꯨ ꯈꯤꯇꯪꯁꯨ ꯇꯧꯋꯦ꯫ ꯉꯁꯥꯏꯒꯤ ꯃꯥꯒꯤ ꯁꯥꯎꯕ ꯈꯣꯠꯄꯗꯨꯅ ꯑꯃ ꯂꯩ, ꯁꯥꯎꯗꯕ ꯈꯣꯠꯇꯕꯗꯨꯅ ꯑꯃ ꯂꯩꯖꯈ꯭ꯔꯦꯅꯀꯣ꯫ ꯑꯗꯨꯒ ꯗꯣꯃꯤꯅꯦꯠ ꯇꯧꯕ ꯍꯥꯏꯇꯥꯔꯦ, ꯍꯥꯏꯗꯤ ꯀꯟꯇ꯭ꯔꯣꯜ ꯇꯧꯅꯤꯡꯕ ꯈꯣꯠꯄꯀꯣ, ꯁꯤꯁꯤꯅ ꯉꯁꯥꯏꯒꯤ ꯁꯒꯣꯜꯁꯦꯟ ꯄꯣꯛꯄ ꯃꯤꯉꯩꯁꯤꯒꯤ ꯅꯦꯒꯦꯇꯤꯞ ꯄꯣꯏꯟꯠ ꯍꯥꯏꯇꯥꯔꯦꯀꯣ꯫ ꯑꯗꯒꯤ ꯑꯃꯨꯛ ꯆꯥꯟꯅꯕ ꯆꯥꯟꯅꯗꯕꯒꯤ ꯃꯇꯥꯡꯗ ꯑꯃꯨꯛ ꯂꯥꯛꯑꯁꯤꯀꯣ꯫ ꯆꯥꯟꯅꯕ ꯆꯥꯟꯅꯗꯕꯒꯤ ꯃꯇꯥꯡꯒꯤꯁꯦ ꯅꯝꯕꯔꯗ ꯍꯥꯏꯔꯒꯗꯤ ꯅꯝꯕꯔ 3ꯁꯦ ꯃꯥꯒꯤ ꯂꯛꯀꯤ ꯅꯝꯕꯔ ꯑꯣꯏꯗꯣꯏꯅꯤꯀꯣ꯫ ꯍꯥꯏꯗꯤ ꯁꯒꯣꯜꯁꯦꯟ ꯄꯣꯛꯄ ꯃꯤꯉꯩꯒꯤ ꯂꯛꯀꯤ ꯅꯝꯕꯔꯁꯦ ꯅꯝꯕꯔ 3ꯀꯣ꯫ ꯑꯗꯨꯒ ꯐꯤꯔꯣꯟꯗ ꯍꯥꯏꯔꯒꯅ ꯌꯦꯜꯂꯣ, ꯍꯥꯏꯗꯤ ꯉꯁꯤꯁꯦ ꯌꯦꯜꯂꯣꯁꯨ ꯁꯦꯠꯀꯗꯕꯅꯦ꯫ ꯑꯗꯨꯗꯨꯅ ꯍꯥꯏꯗꯤ ꯌꯦꯜꯂꯣ ꯃꯆꯨꯁꯦ ꯁꯣꯝꯒꯤ ꯊꯕꯛ ꯏꯪꯈꯥꯡ ꯆꯠꯊꯣꯛꯄ ꯃꯇꯝꯗꯀꯣ, ꯍꯥꯏꯗꯤ ꯌꯦꯜꯂꯣꯒꯨꯝꯕꯁꯦ ꯁꯦꯠꯂꯒ ꯆꯠꯄꯤꯌꯨꯀꯣ, ꯏꯝꯄꯣꯔꯇꯦꯟ ꯑꯣꯏꯕ ꯊꯕꯛꯀꯨꯝꯕ ꯆꯠꯀꯦ ꯍꯥꯏꯔꯒꯗꯤ꯫ ꯑꯗꯨꯒ ꯑꯃꯨꯛ ꯁ꯭ꯇꯣꯟꯗ ꯍꯥꯏꯔꯒꯅ ꯌꯦꯜꯂꯣ ꯁꯐꯥꯌꯔꯀꯣ꯫ ꯌꯦꯜꯂꯣ ꯁꯐꯥꯌꯔꯁꯦ ꯔꯇꯤ 5ꯒꯨꯝꯕ ꯑꯗꯨꯃꯥꯏꯅ ꯁꯤꯕꯤꯕ ꯌꯥꯏꯀꯣ꯫ ꯑꯗꯣ ꯉꯁꯥꯏ ꯑꯩꯅ ꯍꯥꯏꯈꯤꯕꯗꯣ, ꯖꯨꯄꯤꯇꯔ ꯋꯤꯛ ꯑꯣꯏꯕꯗꯣ ꯍꯥꯏꯗꯤ ꯐꯅꯕꯒꯤꯗꯃꯛꯇ ꯍꯥꯏꯇꯥꯔꯦꯀꯣ, ꯅꯥꯕ ꯈꯣꯠꯄ ꯇꯣꯏꯔꯒꯗꯤꯀꯣ, ꯁꯨꯃꯥꯏꯅ ꯇꯧꯕꯤꯕ ꯌꯥꯏꯀꯣ꯫ ꯍꯥꯏꯗꯤ ꯄꯣꯠ ꯑꯍꯨꯝꯒꯨꯝꯕ, ꯉꯁꯥꯏꯒꯤ ꯂꯛꯀꯤ ꯅꯝꯕꯔꯁꯦ 3ꯅꯤꯅꯀꯣ, ꯄꯣꯠ ꯑꯍꯨꯝꯒꯨꯝꯕ ꯃꯤꯉꯣꯟꯗ ꯗꯥꯟ ꯇꯧꯕꯤꯌꯣ꯫ ꯄꯣꯠ ꯑꯍꯨꯝ ꯗꯥꯟ ꯇꯧꯕ ꯍꯥꯏꯔꯒꯗꯤ ꯁꯨꯝ ꯂꯩꯇꯕ ꯂꯥꯏꯔꯕ ꯑꯃꯗ ꯍꯥꯏꯇꯥꯔꯦꯀꯣ, ꯂꯩꯇ ꯂꯥꯏꯔꯕꯗ ꯇꯧꯒꯗꯕꯅꯤꯀꯣ ꯉꯁꯥꯏꯒꯤ ꯗꯣꯅꯦꯠꯁꯦ꯫ ꯕ꯭ꯂꯥꯡꯀꯦꯠꯅꯦ ꯍꯥꯏꯔꯁꯦꯀꯣ, ꯍꯧꯖꯤꯛ ꯅꯤꯡꯊꯝꯊꯥ ꯆꯪꯉꯛꯑꯦꯀꯣ, ꯍꯥꯏꯗꯤ ꯃꯤꯗꯨꯒꯤ ꯗꯔꯀꯥꯔ ꯑꯣꯏꯒꯗꯕ ꯄꯣꯠꯇꯣ, ꯕ꯭ꯂꯥꯡꯀꯦꯠ ꯃꯆꯥ ꯃꯆꯥ ꯑꯍꯨꯝ ꯈꯛꯇꯪ ꯂꯩꯕꯤꯔꯒ, ꯍꯥꯏꯗꯤ ꯑꯩꯅ ꯄꯤꯅꯤꯡꯉꯤꯕ ꯃꯤ ꯉꯁꯥꯏꯒꯤ ꯈꯤꯇꯪ ꯂꯥꯏꯔꯕ ꯃꯤꯒꯨꯝꯕꯗ ꯗꯣꯅꯦꯠ ꯇꯧꯕꯤꯌꯨꯀꯣ꯫ ꯑꯗꯨ ꯇꯥꯔꯒꯗꯤ ꯉꯁꯥꯏꯒꯤ ꯅꯪꯒꯤ ꯀꯩꯅꯣ ꯂꯩꯕꯗꯣ ꯈꯔ ꯐꯒꯅꯤꯀꯣ, ꯉꯁꯥꯏꯒꯤ ꯖꯨꯄꯤꯇꯔ ꯋꯤꯛ ꯑꯣꯏꯕꯗꯣ, ꯍꯥꯏꯗꯤ ꯁꯤꯁꯤꯅ ꯐꯒꯠꯂꯛꯀꯅꯤ꯫ ꯑꯗꯨꯒ ꯄꯤꯖꯕꯁꯦ, ꯄꯤꯖꯕꯁꯨ ꯌꯥꯝ ꯐꯩꯀꯣ, ꯍꯥꯏꯗꯤ ꯆꯥꯛ ꯏꯟꯁꯥꯡ ꯐꯖꯅꯒ ꯊꯣꯡꯉꯒ ꯀꯧꯔꯒ ꯄꯤꯖꯕꯁꯤꯁꯨ, ꯁꯤꯁꯨ ꯀꯥꯟꯅꯅꯤ꯫ ꯑꯗꯣ ꯁꯤꯗ ꯂꯩꯔꯦ ꯉꯁꯤ ꯑꯩꯈꯣꯏꯒꯤ ꯁꯒꯣꯜꯁꯦꯟ ꯄꯣꯛꯄ ꯃꯤꯉꯩꯒꯤ ꯃꯇꯥꯡꯗ, ꯍꯥꯏꯗꯤ ꯀꯩꯀꯩ ꯇꯧꯕ ꯌꯥꯕ, ꯇꯧꯕ ꯌꯥꯗꯕ, ꯑꯗꯨꯒ ꯍꯥꯏꯗꯤ ꯃꯥꯒꯤ ꯑꯐꯕ ꯐꯠꯇꯕ ꯃꯌꯥꯝ ꯑꯃ ꯍꯥꯏꯐꯦꯠꯇꯪ ꯅꯩꯅꯔꯦꯀꯣ꯫ ꯑꯗꯣ ꯃꯈꯥ ꯇꯥꯅ ꯑꯗꯨꯝ ꯊꯨꯅ ꯊꯨꯅ ꯑꯗꯨꯝ ꯍꯥꯞꯄꯛꯀꯦ꯫ ꯍꯧꯖꯤꯛ ꯌꯥꯝꯗꯔꯦ, ꯍꯥꯞꯄꯛꯀꯗꯕꯁꯦ ꯑꯅꯤꯈꯛꯇꯪ ꯉꯥꯏꯔ ꯃꯥꯜꯂꯦ, ꯏꯔꯥꯏꯒ ꯊꯥꯡꯖꯒꯗꯪ ꯉꯥꯏꯔꯦꯀꯣ꯫ ꯑꯗꯣ ꯁꯤꯗ ꯂꯩꯔꯦ ꯉꯁꯤꯒꯤꯁꯦ꯫ Thank you.